Hey there. Subscribe to my channel. And also press this bell icon. ꯋꯥꯈꯜ ꯂꯧꯁꯤꯡ ꯌꯨꯇ꯭ꯌꯨꯕ ꯆꯦꯅꯦꯜꯅ ꯃꯌꯥꯝꯕꯨ ꯑꯃꯨꯛꯀ ꯍꯟꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯏꯀꯥꯏ ꯈꯨꯝꯅꯕꯁꯨ ꯎꯠꯆꯔꯤ꯫ ꯁꯥꯏꯀꯣꯃꯦꯇ꯭ꯔꯤꯛ ꯇꯦꯁꯅ ꯃꯤꯑꯣꯏꯕꯒꯤ ꯒꯨꯟꯁꯤꯡ ꯈꯪꯗꯣꯛꯄ꯫ ꯃꯤꯑꯣꯏꯕꯅ ꯃꯥꯂꯦꯝꯗ ꯂꯩꯔꯤꯕ ꯃꯤꯠꯅ ꯎꯕ ꯉꯝꯕ ꯄꯣꯠꯁꯛꯁꯤꯡꯒꯤ ꯆꯥꯡ ꯑꯣꯟꯅꯕ ꯈꯨꯠꯂꯥꯏ ꯀꯌꯥ ꯁꯤꯖꯤꯟꯅꯔꯤ꯫ ꯃꯤꯠꯅ ꯎꯗꯕ ꯄꯣꯠꯁꯛꯁꯤꯡꯁꯨ ꯃꯈꯜ ꯃꯈꯥ ꯀꯌꯥꯒꯤ ꯈꯨꯠꯂꯥꯏ ꯁꯤꯖꯤꯟꯅꯗꯨꯅ ꯆꯥꯡ ꯑꯣꯜꯂꯤ꯫ ꯈꯨꯗꯝ ꯑꯣꯏꯅ ꯍꯥꯏꯔꯕꯗ, ꯃꯇꯝ ꯑꯣꯟꯅꯕ ꯘꯔꯤ ꯁꯤꯖꯤꯟꯅꯔꯤ꯫ ꯑꯁꯨꯝꯅ ꯁꯥꯏꯀꯣꯂꯣꯖꯤꯁꯁꯤꯡꯅ ꯃꯤ ꯑꯃꯒꯤ ꯎꯕ ꯑꯃꯁꯨꯡ ꯎꯗꯕ ꯃꯒꯨꯟꯁꯤꯡ ꯈꯪꯗꯣꯛꯅꯕ ꯁꯥꯏꯀꯣꯂꯣꯖꯤꯀꯦꯜ ꯇꯦꯁ ꯀꯌꯥ ꯁꯤꯖꯤꯟꯅꯔꯤ꯫ ꯁꯥꯏꯀꯣꯃꯦꯇ꯭ꯔꯤꯛ ꯇꯦꯁ ꯍꯥꯏꯕꯁꯤ ꯃꯤ ꯑꯃꯒꯤ ꯋꯥꯈꯜꯂꯣꯟ, ꯂꯝꯆꯠ ꯁꯥꯖꯠꯅꯆꯤꯡꯕ ꯈꯪꯗꯣꯛꯄꯗ ꯁꯤꯖꯤꯟꯅꯕ ꯊꯥꯛ ꯋꯥꯡꯂꯕ ꯕꯤꯒ꯭ꯌꯥꯟꯒꯤ ꯄꯥꯝꯕꯩ ꯑꯃꯅꯤ꯫ ꯍꯧꯈꯤꯕ ꯆꯍꯤ 30ꯔꯣꯝꯁꯤꯗ ꯆꯥꯡꯌꯦꯡ ꯑꯁꯤ ꯁꯤꯖꯤꯟꯅꯕꯒꯤ ꯆꯥꯡ ꯍꯦꯟꯒꯠꯂꯛꯂꯤ꯫ ꯆꯥꯡꯌꯦꯡ ꯑꯁꯤ ꯅꯤꯡꯊꯤꯅ ꯁꯤꯖꯤꯟꯅꯔꯛꯂꯤꯕ ꯂꯩꯕꯥꯛꯁꯤꯡꯗꯤ ꯆꯤꯅꯥ, ꯚꯥꯔꯠ, ꯃꯤꯗꯜ ꯏꯁ ꯑꯃꯗꯤ ꯏꯁꯇꯔꯟ ꯌꯨꯔꯣꯞꯀꯤ ꯂꯩꯕꯥꯛꯁꯤꯡꯅꯤ꯫ ꯉꯜꯂꯤꯉꯩ ꯃꯇꯝꯗꯗꯤ ꯆꯥꯡꯌꯦꯡ ꯑꯁꯤ ꯄꯨꯛꯅꯤꯡ ꯋꯥꯈꯜꯒ ꯃꯔꯤ ꯂꯩꯅꯕ ꯂꯥꯏꯅꯥꯁꯤꯡ ꯂꯥꯌꯦꯡꯕꯗ ꯁꯤꯖꯤꯟꯅꯔꯝꯃꯤ꯫ ꯑꯗꯨꯕꯨ ꯍꯧꯖꯤꯛꯇꯤ ꯍꯛꯆꯥꯡ, ꯄꯨꯛꯅꯤꯡ ꯋꯥꯈꯜꯒ ꯃꯔꯤ ꯂꯩꯅꯕ ꯆꯥꯡꯌꯦꯡ ꯀꯌꯥ ꯇꯧꯗꯨꯅ ꯃꯍꯩꯔꯣꯏ ꯑꯃꯗꯤ ꯄꯤꯊꯣꯔꯛꯄ ꯒꯨꯟꯁꯤꯡ ꯈꯪꯗꯣꯛꯇꯨꯅ ꯃꯍꯩ ꯃꯁꯤꯡ ꯇꯝꯕꯒꯤ ꯂꯝ ꯑꯃꯗꯤ ꯊꯕꯛ ꯆꯪꯅꯕ ꯆꯥꯡꯌꯦꯡꯗꯁꯨ ꯁꯤꯖꯤꯟꯅꯔꯦ꯫ ꯏꯪ ꯁꯣꯛ 1879, ꯍꯥꯏꯕꯗꯤ 18079ꯒꯤ ꯒꯜꯇꯣꯟ ꯃꯦꯖꯔꯃꯦꯟ ꯑꯣꯐ ꯃꯦꯟꯇꯦꯜ ꯐꯤꯆꯔꯗ ꯁꯥꯏꯀꯣꯃꯦꯇ꯭ꯔꯤꯛ ꯍꯥꯏꯕꯁꯤ ꯄꯨꯛꯅꯤꯡ ꯋꯥꯈꯜꯒꯤ ꯃꯊꯧꯒꯤ ꯆꯥꯡ ꯑꯃꯗꯤ ꯃꯁꯤꯡ ꯑꯣꯟꯕꯒꯤ ꯀꯂꯥꯅꯤ ꯍꯥꯏꯅ ꯄꯜꯂꯝꯃꯤ꯫ ꯒꯜꯇꯣꯟꯕꯨ founding founder of modern psychometric ꯍꯥꯏꯅ ꯈꯪꯅꯩ꯫ ꯃꯍꯥꯛꯅ ꯁꯥꯏꯀꯣꯃꯦꯇ꯭ꯔꯤꯛ ꯍꯥꯏꯕ ꯋꯥꯍꯩ ꯑꯁꯤ ꯏꯍꯥꯟ ꯍꯥꯟꯅ ꯄꯨꯊꯣꯛꯈꯤ꯫ ꯍꯧꯖꯤꯛꯀꯤ ꯃꯇꯝꯗꯗꯤ ꯋꯥꯍꯩ ꯑꯁꯤꯒꯤ ꯋꯥꯍꯟꯊꯣꯛ ꯅꯣꯡꯃ ꯅꯣꯡꯃꯒꯤ ꯄꯥꯛꯊꯣꯛ ꯆꯥꯎꯊꯣꯛꯂꯛꯂꯤ꯫ ꯁꯥꯏꯀꯣꯂꯣꯖꯤꯁꯁꯤꯡꯅ ꯃꯤ ꯑꯃꯒꯤ ꯆꯥꯡꯌꯦꯡ ꯄꯥꯡꯊꯣꯛꯅꯕꯒꯤꯗꯃꯛ ꯂꯣꯖꯤꯛ ꯗꯤꯕ꯭ꯂꯞꯃꯦꯟ ꯑꯃꯗꯤ ꯏꯚꯥꯂꯨꯁꯟꯒ ꯃꯔꯤ ꯂꯩꯅꯕ ꯇꯉꯥꯏ ꯐꯗꯕ ꯋꯥꯍꯪ ꯈꯔꯁꯨ ꯍꯪꯕꯁꯨ ꯂꯩ꯫ ꯁꯥꯏꯀꯣꯂꯣꯖꯤꯀꯦꯜ ꯇꯦꯁꯀꯤ ꯁꯤꯡꯅꯕ ꯀꯌꯥꯁꯨ ꯂꯩꯔꯤ꯫ ꯃꯈꯣꯏꯁꯤꯡꯗꯨꯒꯤ ꯃꯅꯨꯡꯗ ꯆꯥꯡꯌꯦꯡꯁꯤꯅ ꯃꯤ ꯑꯃꯒꯤ ꯂꯝꯆꯠ ꯁꯥꯖꯠ, ꯃꯇꯤꯛ ꯃꯒꯨꯟ, ꯍꯥꯏꯕꯗꯤ intelligence, memory, self esteem, sadness, happiness, executive functioning, career ꯁꯖꯦꯁꯟꯅꯆꯤꯡꯕ ꯑꯁꯤ ꯀꯗꯥꯏ ꯐꯥꯎꯕ ꯆꯨꯝꯅ ꯄꯥꯡꯊꯣꯛꯄ ꯉꯝꯕꯒꯦ ꯍꯥꯏꯕꯁꯤ ꯃꯔꯨ ꯑꯣꯏ꯫ ꯃꯁꯤꯒꯤꯁꯨ ꯃꯊꯛꯇ, ꯈꯣꯝꯖꯤꯜꯂꯤꯕ ꯗꯇꯥꯁꯤꯡ ꯑꯗꯨ ꯀꯗꯥꯏ ꯐꯥꯎꯕ ꯆꯨꯝꯕꯒꯦ ꯍꯥꯏꯕꯁꯤ ꯈꯪꯅꯤꯡꯉꯥꯏ ꯑꯣꯏ꯫ ꯈꯨꯗꯝ ꯑꯣꯏꯅ, ꯍꯪꯂꯤꯕ ꯋꯥꯍꯪꯁꯤꯡꯒꯤ ꯄꯥꯎꯈꯨꯝ ꯆꯨꯝꯅ ꯐꯪꯗ꯭ꯔꯕꯗꯤ ꯇꯦꯁ ꯔꯤꯖꯜꯠ ꯑꯗꯨ ꯑꯆꯨꯝꯕ ꯑꯣꯏꯔꯣꯏ꯫ ꯊꯕꯛ ꯀꯟꯅ ꯁꯨꯕ ꯍꯦꯛ ꯂꯣꯏꯕꯒ ꯕ꯭ꯂꯗ ꯄ꯭ꯔꯦꯁꯔ ꯆꯥꯡꯌꯦꯡ ꯇꯧꯔꯕꯗꯤ, ꯑꯍꯩꯕ ꯗꯣꯛꯇꯔꯅ ꯑꯐꯕ ꯈꯨꯠꯂꯥꯏ ꯁꯤꯖꯤꯟꯅꯔꯒ ꯇꯧꯕ ꯑꯣꯏꯔꯕꯁꯨ, ꯑꯆꯨꯝꯕ ꯅꯣꯔꯃꯦꯜ ꯔꯤꯖꯜꯠ ꯄꯤꯕ ꯉꯝꯂꯣꯏ꯫ ꯃꯤꯑꯣꯏꯕꯒꯤ ꯀꯣꯛꯀꯤ ꯃꯅꯨꯡꯗ ꯇꯧꯔꯤꯕ ꯅꯤꯡꯁꯤꯡꯕꯒꯤ ꯊꯕꯛꯁꯤꯡ ꯑꯁꯤ ꯍꯛꯊꯦꯡꯅꯅ ꯑꯣꯟꯅꯕ ꯃꯤꯌꯥꯝꯅ ꯌꯥꯅꯔꯕ ꯄꯥꯝꯕꯩ ꯂꯩꯇ꯭ꯔꯤ꯫ ꯑꯗꯨꯕꯨ ꯁꯥꯏꯀꯣꯂꯣꯖꯤꯒꯤ ꯄꯥꯝꯕꯩ ꯁꯤꯖꯤꯟꯅꯗꯨꯅ ꯈꯔ ꯃꯈꯩꯗꯤ ꯈꯪꯗꯣꯛꯄ ꯉꯝꯃꯤ꯫ ꯈꯨꯗꯝ ꯑꯣꯏꯅ, ꯃꯣꯕꯥꯏꯜ ꯅꯝꯕꯔ ꯃꯉꯥ ꯃꯍꯩꯔꯣꯏꯁꯤꯡꯗ ꯆꯞ ꯃꯥꯟꯅꯅ ꯍꯥꯏꯔꯒ ꯃꯈꯣꯏꯗ ꯑꯃꯨꯛ ꯍꯥꯏꯍꯟꯕꯗ ꯃꯍꯩꯔꯣꯏ ꯈꯨꯗꯤꯡꯃꯛꯅ ꯂꯣꯏꯅ ꯆꯨꯝꯅ ꯍꯥꯏꯔꯛꯇꯕ ꯌꯥꯏ꯫ ꯑꯁꯨꯝꯅ ꯃꯍꯩꯔꯣꯏꯁꯤꯡꯒꯤ ꯃꯔꯛꯇ ꯆꯥꯡꯗꯝꯅꯅ ꯀꯅꯥꯅ ꯍꯦꯟꯅ ꯅꯤꯡꯁꯤꯡꯕ ꯉꯝꯕꯒꯦ ꯍꯥꯏꯕꯗꯨ ꯈꯪꯗꯣꯛꯄ ꯉꯝꯃꯤ, ꯂꯣꯏꯅꯅ ꯕ꯭ꯔꯦꯟꯒꯤ ꯃꯊꯧꯁꯤꯡꯕꯨꯁꯨ ꯅꯩꯅꯕ ꯉꯝꯃꯤ꯫ ꯕꯤꯒ꯭ꯌꯥꯟꯒꯤ ꯆꯥꯎꯈꯠꯂꯛꯄꯒ ꯂꯣꯏꯅꯅ ꯁꯥꯏꯀꯣꯃꯦꯇ꯭ꯔꯤꯛ ꯇꯦꯁꯀꯤ ꯃꯃꯥꯡꯗ ꯂꯩꯔꯝꯕ ꯁꯤꯡꯅꯕꯁꯤꯡ ꯃꯥꯏ ꯄꯥꯛꯅ ꯂꯥꯟꯊꯣꯛꯄ ꯉꯝꯂꯦ꯫ ꯁꯥꯏꯀꯣꯃꯦꯇ꯭ꯔꯤꯛ ꯇꯦꯁ ꯇꯧꯅꯕ ꯀꯝꯄ꯭ꯌꯨꯇꯔ ꯁꯣꯐꯠꯋꯦꯌꯔ ꯀꯌꯥ ꯄꯨꯊꯣꯛꯂꯦ꯫ ꯁꯣꯐꯠꯋꯦꯌꯔꯁꯤꯡ ꯑꯁꯤꯒꯤ ꯃꯇꯦꯡꯅ ꯏꯆꯝ ꯆꯝꯕ ꯀꯝꯄ꯭ꯌꯨꯇꯔ ꯑꯃꯗ ꯁꯥꯏꯀꯣꯃꯦꯇ꯭ꯔꯤꯛ ꯇꯦꯁ ꯇꯧꯕ ꯌꯥꯔꯦ꯫ ꯃꯁꯤꯅ ꯁꯥꯏꯀꯣꯂꯣꯖꯤꯀꯦꯜ ꯇꯦꯁ ꯇꯧꯕꯗ ꯊꯦꯡꯅꯔꯝꯕ ꯈꯨꯗꯣꯡꯆꯥꯗꯕꯁꯤꯡ, ꯃꯔꯨꯑꯣꯏꯅ ꯁꯥꯏꯀꯣꯂꯣꯖꯤꯁꯠꯀꯤ ꯍꯩꯁꯤꯡꯕ ꯑꯃꯗꯤ ꯑꯁꯣꯏꯕ ꯅꯥꯏꯕ ꯃꯤꯑꯣꯏꯕꯒꯤ ꯊꯕꯛ ꯊꯧꯔꯝꯗ ꯃꯈꯥ ꯄꯣꯜꯂꯝꯕ ꯑꯗꯨ ꯍꯟꯊꯍꯜꯂꯦ꯫ ꯍꯧꯖꯤꯛ ꯆꯠꯅꯔꯛꯂꯤꯕ ꯀꯝꯄ꯭ꯌꯨꯇꯔ ꯁꯣꯐꯠꯋꯦꯌꯔꯒꯤ ꯃꯇꯦꯡꯅ ꯁꯥꯏꯀꯣꯃꯦꯇ꯭ꯔꯤꯛ ꯇꯦꯁ ꯇꯧꯕ ꯃꯇꯝꯗ ꯃꯁꯥꯒꯤ ꯋꯥꯈꯜ ꯂꯧꯁꯤꯡꯅ ꯄꯥꯎꯈꯨꯝ ꯄꯤꯒꯗꯕ, ꯂꯣꯏꯅꯅ ꯃꯤꯗꯨꯒꯤ ꯃꯔꯝꯗ ꯃꯅꯨꯡ ꯍꯟꯖꯤꯟꯅ ꯈꯪꯕ ꯉꯝꯅꯕ ꯋꯥꯍꯪ ꯀꯌꯥ ꯄꯤꯔꯤ꯫ ꯈꯨꯗꯝ ꯑꯣꯏꯅ, ꯍꯣꯋꯥꯔꯗ ꯒꯥꯔꯗꯅꯔꯒꯤ ꯃꯜꯇꯤꯄꯜ ꯏꯟꯇꯤꯂꯤꯖꯦꯟꯁ ꯃꯣꯗꯦꯜꯗ ꯌꯨꯝꯐꯝ ꯑꯣꯏꯕ ꯃꯜꯇꯤꯄꯜ ꯏꯟꯇꯤꯂꯤꯖꯦꯟꯁ ꯇꯦꯁ ꯑꯃꯗ ꯋꯥꯔꯣꯜ 80 ꯄꯤꯔꯤ, ꯍꯥꯏꯕꯗꯤ ꯋꯥꯔꯣꯜ 80 ꯄꯤꯔꯤ꯫ ꯈꯨꯗꯝ ꯑꯣꯏꯅ, ꯑꯍꯥꯟꯕꯗ, "ꯑꯩ ꯏꯁꯥꯒꯤ ꯃꯔꯝꯗ ꯍꯦꯟꯅ ꯈꯪꯕ ꯄꯥꯝꯃꯤ"꯫ ꯑꯅꯤꯁꯨꯕꯗ, "ꯑꯩ ꯏꯁꯩꯒꯤ ꯖꯟꯇ꯭ꯔꯁꯤꯡ ꯈꯣꯡꯕ ꯉꯝꯃꯤ"꯫ ꯑꯍꯨꯝꯁꯨꯕꯗ, "ꯑꯩ ꯋꯥꯔꯤ ꯁꯥꯒꯠꯄ ꯌꯥꯝꯅ ꯉꯝꯃꯤ"꯫ ꯃꯔꯤꯁꯨꯕꯗ, "ꯑꯩ ꯖꯒꯣꯏ ꯁꯥꯕ ꯌꯥꯝꯅ ꯍꯩ"꯫ ꯅꯠꯇ꯭ꯔꯒ ꯃꯉꯥꯁꯨꯕꯗ, "ꯑꯩ ꯁ꯭ꯄꯣꯔꯠꯁ ꯁꯥꯟꯅꯕ ꯌꯥꯝꯅ ꯄꯥꯝꯃꯤ" ꯑꯁꯤꯅꯆꯤꯡꯕ ꯋꯥꯔꯣꯜꯁꯤꯡ ꯑꯁꯤ ꯄꯥꯎꯈꯨꯝ ꯑꯣꯏꯅ ꯑꯍꯥꯟꯕꯗ ꯃꯄꯨꯡ ꯐꯥꯅ ꯌꯥꯅꯤꯡꯕ, ꯑꯅꯤꯁꯨꯕꯗ ꯈꯖꯤꯛꯇꯪ ꯌꯥꯅꯤꯡꯕ, ꯑꯍꯨꯝꯁꯨꯕꯗ ꯃꯄꯨꯡ ꯐꯥꯅ ꯌꯥꯅꯤꯡꯗꯕ, ꯅꯠꯇ꯭ꯔꯒ ꯃꯔꯤꯁꯨꯕꯗ ꯈꯖꯤꯛꯇꯪ ꯌꯥꯅꯤꯡꯗꯕ ꯍꯥꯏꯔꯤꯕ ꯃꯔꯤ ꯑꯁꯤꯗꯒꯤ ꯏꯁꯥꯅ ꯆꯨꯝꯃꯤ ꯈꯟꯕ ꯑꯃꯈꯛ ꯈꯟꯒꯗꯕꯅꯤ꯫ ꯆꯥꯡꯌꯦꯡ ꯑꯁꯤꯒꯤ ꯐꯜꯒꯤ ꯁꯔꯨꯛ ꯑꯃ ꯑꯣꯏꯅ ꯃꯜꯇꯤꯄꯜ ꯏꯟꯇꯤꯂꯤꯖꯦꯟꯁꯀꯤ ꯃꯔꯝꯗ ꯃꯆꯥ ꯇꯥꯅ ꯄꯤ꯫ ꯏꯟꯇꯤꯂꯤꯖꯦꯟꯁ ꯅꯤꯄꯥꯟ ꯍꯥꯏꯔꯕꯗꯤ logical mathematics, musical, naturalist, linguistic, interpersonal, bodily kinesthetic, spatial visual ꯑꯃꯗꯤ ꯏꯟꯇꯔꯄꯥꯔꯁꯅꯦꯜꯅ ꯆꯥꯗ ꯀꯌꯥ ꯀꯌꯥ ꯑꯣꯏꯕꯒꯦ ꯍꯥꯏꯕꯁꯤ ꯑꯀꯛꯅꯕ ꯆꯥꯡ, ꯍꯥꯏꯕꯗꯤ ꯄꯥꯔꯁꯦꯟꯇꯦꯖ ꯄꯤ꯫ ꯃꯁꯤꯒꯤ ꯃꯇꯨꯡ ꯏꯟꯅ ꯂꯣꯖꯤꯀꯦꯜ ꯃꯦꯊꯃꯦꯇꯤꯛꯁꯀꯤ ꯆꯥꯡ, ꯍꯥꯏꯕꯗꯤ ꯂꯣꯖꯤꯀꯦꯜ ꯃꯦꯊꯃꯦꯇꯤꯛꯁꯀꯤ ꯄꯥꯔꯁꯦꯟꯇꯦꯖꯅ ꯋꯥꯡꯂꯕꯗꯤ ꯃꯍꯩꯔꯣꯏ ꯑꯗꯨꯒꯤ ꯆꯥꯟꯅꯕ ꯇꯝꯕ ꯑꯁꯤ ꯅꯝꯕꯔꯁ ꯑꯃꯗꯤ ꯂꯣꯖꯤꯛꯅꯤ ꯍꯥꯏꯅ ꯄꯤꯕꯒ ꯂꯣꯏꯅꯅ ꯃꯍꯥꯛꯀꯤ ꯄꯣꯇꯦꯟꯁꯤꯌꯦꯜ ꯑꯣꯏꯕꯁꯤꯡ scientist, engineer, computer expert, accountant ꯑꯁꯤꯅꯆꯤꯡꯕ ꯀꯌꯥ ꯑꯃꯗꯤ ꯃꯁꯤꯒ ꯆꯥꯟꯅꯕ ꯊꯕꯛꯁꯤꯡ ꯄꯤꯔꯤ꯫ ꯃ꯭ꯌꯨꯖꯤꯀꯦꯜꯒꯤ ꯆꯥꯡꯅ ꯋꯥꯡꯂꯕꯗꯤ ꯚꯥꯕ ꯇꯥꯒꯟꯕ, ꯈꯣꯟꯖꯦꯜ ꯅꯤꯡꯊꯤꯅ ꯂꯧꯁꯤꯟꯕ ꯑꯃꯗꯤ ꯁꯤꯖꯤꯟꯅꯕ, ꯈꯣꯟꯗꯥ ꯑꯃꯗꯤ ꯆꯤꯟꯗꯥꯒꯤ ꯃꯑꯣꯡ ꯃꯇꯧ ꯅꯤꯡꯊꯤꯅ ꯈꯪꯕ ꯉꯝꯕ, ꯈꯣꯟꯖꯦꯜ ꯑꯃꯗꯤ ꯄꯨꯛꯅꯤꯡꯒꯤ ꯏꯍꯨꯜꯒ ꯂꯩꯅꯕ ꯃꯔꯤ ꯃꯃꯨꯠ ꯇꯥꯅ ꯈꯪꯕ ꯉꯝꯕꯒꯤ ꯏꯟꯇꯤꯂꯤꯖꯦꯟꯁ ꯂꯩ꯫ ꯃꯈꯣꯏꯗ ꯃ꯭ꯌꯨꯖꯤꯛ, ꯁꯥꯎꯟ, ꯔꯥꯏꯝꯁꯀꯤ ꯂꯔꯅꯤꯡ ꯁ꯭ꯇꯥꯏꯜ ꯑꯁꯤ ꯆꯥꯅꯩ ꯍꯥꯏꯅ ꯄꯤ꯫ ꯅꯦꯆꯔꯂꯤꯁꯀꯤ ꯆꯥꯡ ꯋꯥꯡꯕꯁꯤꯡꯅ ꯄ꯭ꯔꯀꯤꯇꯤꯒꯤ ꯑꯣꯏꯕ ꯄꯣꯠꯁꯛꯁꯤꯡ ꯄꯨꯊꯣꯛꯄ, ꯈꯪꯗꯣꯛꯄ ꯑꯃꯗꯤ ꯃꯁꯤꯗ ꯅꯩꯅꯕꯒ ꯂꯣꯏꯅꯅ ꯀꯥꯡꯂꯨꯞ ꯑꯣꯏꯅ ꯁꯤꯟꯗꯣꯛꯄ, ꯈꯪꯅꯅꯕ ꯏꯟꯗ꯭ꯔꯤꯁꯤꯡꯒꯤ ꯁꯛꯇꯤ, ꯍꯥꯏꯕꯗꯤ ꯎꯕ, ꯇꯥꯕ, ꯃꯅꯝ ꯅꯝꯕ, ꯃꯍꯥꯎ ꯈꯪꯕ ꯑꯃꯗꯤ ꯁꯣꯛꯄꯗ ꯈꯪꯕ ꯉꯝꯕꯒꯤ ꯏꯟꯇꯤꯂꯤꯖꯦꯟꯁ ꯂꯩꯕꯒ ꯂꯣꯏꯅꯅ ꯄ꯭ꯔꯀꯤꯇꯤꯒꯤ ꯑꯍꯣꯡꯕ ꯂꯥꯛꯄꯁꯤꯡ ꯃꯅꯨꯡ ꯍꯨꯠꯅ ꯌꯦꯡꯕ ꯉꯝꯃꯤ꯫ ꯂꯦꯡꯒ꯭ꯋꯤꯁꯇꯤꯛꯀꯤ ꯆꯥꯡ ꯋꯥꯡꯂꯕꯗꯤ ꯂꯣꯟ ꯑꯃꯗꯤ ꯋꯥꯍꯩꯒꯤ ꯍꯩꯁꯤꯡꯕ, ꯋꯥꯈꯜꯂꯣꯟ ꯑꯃꯕꯨ ꯂꯥꯏꯅ ꯋꯥꯍꯟꯊꯣꯛ ꯄꯤꯕ ꯑꯃꯗꯤ ꯁꯟꯗꯣꯛꯅ ꯇꯥꯛꯄ ꯉꯝꯕ, ꯂꯣꯏꯅꯅ ꯋꯥꯔꯤ ꯋꯥꯇꯥꯏ ꯁꯥꯕ ꯑꯃꯁꯨꯡ ꯋꯥꯍꯟꯊꯣꯛꯀꯤ ꯅꯩꯅꯕ ꯃꯔꯤꯁꯤꯡ ꯈꯪꯕ ꯉꯝꯕꯒꯤ ꯍꯩꯁꯤꯡꯕ ꯂꯩ꯫ ꯏꯟꯇꯔꯄꯥꯔꯁꯣꯅꯦꯜ ꯆꯥꯡ ꯋꯥꯡꯕꯁꯤꯡꯅ ꯑꯇꯣꯞꯄ ꯃꯤꯒꯤ ꯋꯥꯈꯜꯂꯣꯟ ꯈꯪꯕ ꯉꯝꯕ, ꯋꯥꯍꯟꯊꯣꯛ ꯄꯤꯕ ꯑꯃꯗꯤ ꯋꯥꯔꯤ ꯋꯥꯇꯥꯏ ꯁꯥꯕ ꯉꯝꯕ, ꯑꯇꯣꯞꯄꯒ ꯃꯔꯤ ꯂꯩꯅꯍꯟꯕ ꯉꯝꯕ, ꯑꯣꯏꯔꯤꯕ ꯁꯤꯆꯨꯋꯦꯁꯟꯒ ꯃꯤꯗꯨꯒ ꯂꯩꯅꯕ ꯃꯔꯤ ꯈꯪꯕ ꯉꯝꯕꯒꯤ ꯍꯩꯁꯤꯡꯕ ꯂꯩ꯫ ꯃꯈꯣꯏꯁꯤ ꯇꯤꯝꯋꯥꯔꯛ ꯑꯣꯏꯅ ꯑꯃꯒ ꯑꯃꯒ ꯃꯇꯦꯡ ꯄꯤꯅꯕ ꯑꯃꯗꯤ ꯋꯥꯔꯤ ꯋꯥꯇꯥꯏ ꯁꯥꯔꯒ ꯇꯥꯛꯄꯤ ꯇꯝꯕꯤꯒꯗꯕꯅꯤ꯫ ꯕꯣꯗꯤꯂꯤ ꯀꯥꯏꯅꯦꯊꯦꯇꯤꯛ ꯆꯥꯡ ꯋꯥꯡꯕꯁꯤꯡꯅ ꯈꯨꯠꯁꯥ ꯍꯩꯁꯤꯡꯕ, ꯍꯛꯆꯥꯡ ꯂꯦꯡꯊꯣꯛ ꯂꯦꯡꯁꯤꯟꯗ ꯈꯜ ꯉꯥꯛꯅ ꯊꯝꯕ, ꯍꯛꯆꯥꯡꯒꯤ ꯁꯔꯨꯛꯁꯤꯡ ꯂꯦꯡꯊꯣꯛ ꯂꯦꯡꯁꯤꯟ ꯉꯝꯕ, ꯃꯤꯠ ꯑꯃꯗꯤ ꯍꯛꯆꯥꯡ ꯈꯨꯠꯁꯝꯅꯅ ꯊꯕꯛ ꯇꯧꯕ ꯉꯝꯕꯒꯤ ꯁꯛꯇꯤꯁꯤꯡ ꯂꯩ꯫ ꯁ꯭ꯄꯦꯁꯤꯌꯦꯜ ꯚꯤꯖꯨꯋꯦꯜ ꯋꯥꯡꯕꯁꯤꯡꯅ ꯃꯤꯠ ꯑꯃꯗꯤ ꯚꯥꯞꯅ ꯋꯥꯈꯜꯂꯣꯟ ꯁꯥꯒꯠꯄ, ꯚꯥꯞꯅ ꯁꯥꯒꯠꯄ ꯃꯃꯤꯒꯤ ꯋꯥꯍꯟꯊꯣꯛ ꯄꯤꯕ, ꯃꯃꯤ ꯑꯃꯗꯤ ꯃꯗꯨꯒꯤ ꯋꯥꯍꯟꯊꯣꯛꯀꯤ ꯂꯩꯅꯔꯤꯕ ꯃꯔꯤ ꯈꯪꯕ, ꯑꯇꯤꯌꯥ ꯑꯃꯗꯤ ꯐꯜꯁꯤꯡꯒꯤ ꯃꯔꯤ ꯈꯪꯕ ꯉꯝꯕꯒꯤ ꯍꯩꯁꯤꯡꯕ ꯂꯩ꯫ ꯏꯟꯇꯔꯄꯔꯁꯅꯦꯜꯒꯤ ꯆꯥꯡ ꯋꯥꯡꯕꯁꯤꯡꯅ ꯃꯁꯥꯅ ꯃꯁꯥꯕꯨ ꯃꯨꯟꯅ ꯈꯪꯖꯕ, ꯈꯪꯒꯟꯕ, ꯃꯁꯥꯒꯤ ꯄꯥꯟꯗꯝ ꯊꯝꯒꯟꯕ, ꯃꯍꯥꯛꯀ ꯁꯪꯁꯥꯔꯒ ꯂꯩꯅꯕ ꯃꯔꯤ ꯈꯪꯕ, ꯃꯁꯥꯒꯤ ꯗꯔꯀꯥꯔ ꯑꯣꯏꯕꯁꯤꯡ ꯈꯪꯕ ꯉꯝꯕꯒꯤ ꯍꯩꯁꯤꯡꯕ ꯂꯩ꯫ World Marketing Multiple Intelligence Survey 1999ꯗꯒꯤ 2013 ꯐꯥꯎꯕꯗ ꯃꯊꯛꯇ ꯄꯟꯈ꯭ꯔꯤꯕ ꯏꯟꯇꯤꯂꯤꯖꯦꯟꯁ ꯅꯤꯄꯥꯟ ꯑꯁꯤꯕꯨ ꯃꯈꯜ ꯑꯍꯨꯝ ꯈꯛꯇꯗ ꯄꯨꯟꯁꯤꯟꯗꯨꯅ ꯑꯦꯅꯥꯂꯥꯏꯇꯤꯀꯦꯜ, ꯏꯟꯇꯔꯦꯛꯇꯤꯕ ꯑꯃꯗꯤ ꯏꯟꯇ꯭ꯔꯣꯁꯄꯦꯛꯇꯤꯕ ꯍꯥꯏꯅ ꯁꯦꯝꯂꯒ ꯆꯥꯗ ꯀꯌꯥ ꯀꯌꯥ ꯑꯣꯏꯕꯒꯦ ꯍꯥꯏꯕꯗꯨ ꯄꯤꯕꯒ ꯂꯣꯏꯅꯅ ꯃꯈꯣꯏꯒꯤ ꯃꯒꯨꯟꯁꯤꯡ ꯑꯗꯨ ꯅꯩꯅꯩ꯫ ꯆꯥꯡꯌꯦꯡ ꯑꯁꯤꯒꯤ ꯐꯜ ꯑꯣꯏꯅ RIASEC theory of ꯄꯔꯁꯅꯦꯂꯤꯇꯤꯁꯨ ꯄꯤ꯫ ꯃꯁꯤꯅ ꯃꯤꯗꯨꯒꯤ ꯃꯒꯨꯟꯗ realistic, investigative, artistic, social, enterprising ꯑꯃꯗꯤ ꯀꯟꯚꯦꯟꯁꯅꯦꯜ ꯆꯥꯡ ꯀꯌꯥ ꯀꯌꯥ ꯌꯥꯎꯕꯒꯦ ꯍꯥꯏꯕꯗꯨ ꯄꯤ꯫ ꯊꯤꯑꯣꯔꯤ ꯑꯁꯤꯒꯤ ꯃꯇꯨꯡ ꯏꯟꯅ, ꯔꯤꯌꯦꯂꯤꯁꯇꯤꯛꯀꯤ ꯆꯥꯡ ꯋꯥꯡꯕ ꯃꯤꯁꯤꯡꯅ ꯈꯨꯠ ꯑꯃꯗꯤ ꯄꯥꯡꯒꯜꯒꯤ ꯊꯕꯛꯁꯤꯡ ꯑꯃꯁꯨꯡ ꯈꯨꯠꯁꯨ ꯈꯨꯠꯂꯥꯏꯒꯤ ꯂꯧꯁꯤꯡ ꯂꯩ ꯍꯥꯏꯕ ꯇꯥꯛꯏ꯫ ꯏꯟꯚꯦꯁꯇꯤꯒꯦꯇꯤꯚꯀꯤ ꯆꯥꯡ ꯋꯥꯡꯕꯁꯤꯡꯅ ꯊꯤꯖꯤꯟ ꯍꯨꯝꯖꯤꯟꯕ, ꯕꯨꯙꯤ ꯂꯧꯁꯤꯡ ꯈꯪꯅꯤꯡꯕ, ꯁꯥꯏꯟꯁ ꯑꯃꯁꯨꯡ ꯇꯦꯛꯅꯣꯂꯣꯖꯤ ꯇꯝꯕ ꯉꯝꯕꯒꯤ ꯃꯒꯨꯟꯁꯤꯡ ꯂꯩ꯫ ꯑꯥꯔꯇꯤꯁꯀꯤ ꯆꯥꯡ ꯋꯥꯡꯕ ꯃꯤꯁꯤꯡꯅ ꯀꯂꯥꯒꯤ ꯐꯖꯕ ꯈꯪꯕ ꯉꯝꯕ, ꯀ꯭ꯔꯤꯌꯦꯇꯤꯚ ꯑꯃꯗꯤ ꯗꯤꯖꯥꯏꯅꯤꯡꯒꯤ ꯃꯒꯨꯟ ꯆꯦꯜꯂꯤ꯫ ꯁꯣꯁꯤꯌꯦꯜꯒꯤ ꯆꯥꯡ ꯋꯥꯡꯕ ꯃꯤꯁꯤꯡꯅ ꯑꯇꯣꯞꯄ ꯃꯤꯒꯤ ꯋꯥꯈꯜꯂꯣꯟ ꯈꯪꯕ ꯉꯝꯕ ꯑꯃꯗꯤ ꯃꯔꯤ ꯁꯦꯝꯒꯠꯄ ꯉꯝꯕꯒꯤ ꯍꯩꯁꯤꯡꯕ ꯂꯩ꯫ ꯏꯟꯇꯔꯄ꯭ꯔꯥꯏꯖꯤꯡꯒꯤ ꯆꯥꯡ ꯋꯥꯡꯕ ꯃꯤꯁꯤꯡꯅ ꯊꯕꯛ ꯇꯧꯕ ꯉꯝꯕ, ꯄ꯭ꯔꯣꯖꯦꯛ ꯄꯥꯏꯈꯠꯄ ꯉꯝꯕ, ꯂꯝꯖꯤꯡꯕ ꯑꯃꯗꯤ ꯁꯤꯟ ꯂꯥꯡꯕꯒꯤ ꯍꯩꯁꯤꯡꯕ ꯂꯩ꯫ ꯀꯟꯚꯦꯟꯁꯅꯦꯜꯒꯤ ꯆꯥꯡ ꯋꯥꯡꯕꯁꯤꯡꯅ ꯄꯣꯔꯝ ꯌꯥꯠꯄ, ꯄꯣꯠ-ꯆꯩ ꯁꯦꯝꯒꯠ ꯁꯥꯒꯠꯄ, ꯗꯥꯇꯥ ꯑꯃꯗꯤ ꯃꯁꯤꯡ ꯅꯩꯅꯕ ꯉꯝꯕꯒꯤ ꯃꯒꯨꯟꯁꯤꯡ ꯆꯦꯜꯂꯤ ꯍꯥꯏꯅ ꯄꯤ꯫ ꯃꯜꯇꯤꯄꯜ ꯏꯟꯇꯤꯂꯤꯖꯦꯟꯁꯇ ꯌꯨꯝꯐꯝ ꯑꯣꯏꯔꯒ ꯃꯗꯨꯒꯤ ꯆꯨꯅꯕ ꯀꯔꯤꯌꯔ ꯁꯖꯦꯁꯟꯁꯨ ꯆꯥꯡꯌꯦꯡ ꯑꯁꯤꯒꯤ ꯐꯜ ꯑꯣꯏꯅ ꯄꯤꯔꯤ꯫ ꯈꯨꯗꯝ ꯑꯣꯏꯅ, medical, musician, engineering, designing, management, accountant, teaching, sport, acting, modelling, media ꯑꯃꯗꯤ ꯃꯥꯁ ꯀꯝꯃꯨꯅꯤꯀꯦꯁꯟꯗ ꯃꯤꯗꯨ ꯀꯌꯥꯝ ꯆꯨꯅꯩ ꯍꯥꯏꯕꯒꯤ ꯆꯥꯡ ꯄꯤ꯫ ꯁꯥꯏꯀꯣꯃꯦꯇ꯭ꯔꯤꯛ ꯇꯦꯁ ꯇꯧꯕꯅ ꯃꯤ ꯑꯃꯒꯤ ꯃꯒꯨꯟꯁꯤꯡ ꯈꯪꯗꯣꯛꯇꯨꯅ ꯃꯥꯒꯤ ꯆꯨꯅꯕ ꯁꯤꯟꯐꯝ ꯈꯟꯕꯗ ꯍꯦꯟꯅ ꯂꯥꯏꯍꯜꯂꯤ꯫ ꯃꯁꯤꯅ ꯃꯥꯏ ꯄꯥꯛꯄꯒꯤ ꯆꯥꯡ ꯍꯦꯟꯒꯠꯍꯜꯂꯤ꯫ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ꯫ ꯀꯔꯤꯒꯨꯝꯕ ꯋꯥꯈꯜ ꯂꯧꯁꯤꯡ ꯌꯨꯇ꯭ꯌꯨꯕ ꯆꯦꯅꯦꯜꯒꯤ ꯚꯤꯗꯤꯑꯣ ꯑꯁꯤꯅ ꯑꯍꯥꯟꯕ ꯑꯣꯏꯅ ꯌꯦꯡꯕꯤꯕ ꯑꯣꯏꯔꯕꯗꯤ, ꯋꯥꯈꯜ ꯂꯧꯁꯤꯡ ꯌꯨꯇ꯭ꯌꯨꯕ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ꯫ ꯂꯣꯏꯅ ꯂꯣꯏꯅꯅ ꯃꯊꯪꯒꯤ ꯚꯤꯗꯤꯑꯣ ꯊꯥꯒꯠꯂꯛꯄ ꯃꯇꯝꯗ ꯅꯣꯇꯤꯐꯤꯀꯦꯁꯟ ꯑꯣꯏꯅ ꯏꯍꯥꯟ ꯍꯥꯟꯅ ꯂꯥꯛꯅꯕꯒꯤꯗꯃꯛ ꯕꯦꯜ ꯑꯥꯏꯀꯣꯟꯁꯨ ꯑꯣꯜꯗ ꯊꯝꯕꯤꯌꯨ꯫ ꯋꯥꯈꯜ ꯂꯧꯁꯤꯡ ꯌꯨꯇ꯭ꯌꯨꯕ ꯆꯦꯅꯦꯜ ꯑꯁꯤꯕꯨ ꯁꯄꯣꯔꯠ ꯇꯧꯕꯤꯕ ꯑꯣꯏꯅ ꯚꯤꯗꯤꯑꯣ ꯑꯁꯤꯕꯨ ꯁꯣꯝꯒꯤ ꯏꯃꯨꯡ ꯃꯅꯨꯡ ꯑꯃꯗꯤ ꯃꯔꯨꯞ ꯃꯄꯥꯡꯁꯤꯡꯗꯁꯨ ꯁꯦꯌꯔ ꯇꯧꯕꯤꯌꯨ꯫ ꯚꯤꯗꯤꯑꯣ ꯑꯁꯤꯗ ꯂꯥꯏꯛ ꯑꯃꯗꯤ ꯁꯣꯝꯒꯤ ꯃꯣꯠ ꯑꯣꯏꯅ ꯀꯃꯦꯟꯗ ꯐꯣꯡꯗꯣꯛꯄꯤꯔꯛꯎ꯫ ꯁꯣꯝꯒꯤ ꯂꯥꯏꯛ ꯑꯃꯗꯤ ꯀꯃꯦꯟꯅ ꯃꯊꯪꯒꯤ ꯚꯤꯗꯤꯑꯣ ꯁꯦꯝꯕ ꯃꯇꯝꯗ ꯊꯧꯅꯥ ꯄꯥꯡꯒꯜ ꯑꯣꯏꯖꯒꯗꯧꯔꯤꯕꯅꯤ꯫